ꯏꯁꯤꯡ ꯈꯔ ꯍꯣꯟꯕꯁꯤꯗ ꯅꯪ ꯋꯥꯕꯅ ꯂꯣꯏꯔꯝꯃꯅꯤ ꯁꯣꯔꯒ ꯊꯕꯦꯠ ꯍꯣꯜꯂꯗꯅ ꯄꯨꯡꯅ 300 ꯑꯃ ꯆꯪꯉꯤꯅꯦ ꯃꯤ ꯑꯣꯏꯔꯣꯏ ꯏꯕꯨꯡꯉꯣ ꯃꯤ ꯑꯣꯏꯒꯗꯕ ꯃꯤ ꯅꯠꯇꯦ ꯀꯔꯤ ꯑꯃꯨꯛ ꯇꯧ ꯂꯩꯔꯤꯒꯦ ꯆꯥꯏꯁꯜꯂꯨꯅꯦ ꯕꯕꯥ ꯑꯁꯣꯝꯗꯁꯨ ꯇꯧꯅꯦ ꯍꯩꯃꯥ ꯆꯣꯡꯉꯦ ꯐꯖꯅ ꯇꯧ ꯌꯥꯝ ꯅꯥꯔꯦ ꯇꯧ ꯃꯁꯛꯁꯤꯒ ꯇꯧ ꯃꯆꯤꯟꯒꯁꯦ ꯇꯨꯝꯊꯣꯛꯑꯣꯗꯅ ꯐꯖꯅ ꯇꯧꯅꯦꯍꯦ ꯇꯧꯔꯣ ꯁꯦ ꯁꯤꯅ ꯇꯩꯊꯣꯛꯑꯣ ꯇꯧꯔꯣ ꯌꯨꯝ ꯂꯩꯁꯥꯕꯤꯅꯤꯒ ꯉꯁꯤ ꯂꯥꯛꯅꯔꯒꯦ ꯌꯥꯝ ꯃꯣꯠꯄꯅꯤꯀꯣ ꯐꯖꯅ ꯇꯧ ꯁꯤꯂꯥꯡꯅꯦ ꯇꯥꯁꯟꯅꯗꯗꯅꯒ ꯇꯧꯏꯅꯦ ꯂꯥꯎ ꯁꯤꯂꯥꯎ ꯊꯨꯅ ꯂꯥꯛꯎꯅꯦ ꯅꯈꯣꯡꯗꯣ ꯕꯕꯞ ꯂꯥꯎ ꯀꯔꯤ ꯌꯨꯝꯁꯤꯗ ꯀꯅꯥꯝꯇ ꯂꯩꯇꯦ ꯆꯠꯊꯣꯛꯅꯈ꯭ꯔꯦ ꯈꯪꯉꯗꯤ ꯑꯉꯝꯕ ꯃꯇꯦꯡ ꯄꯥꯡꯅꯕ ꯌꯥꯗ꯭ꯔꯣ ꯑꯩꯈꯣꯏꯗꯤ ꯒꯥꯔꯤ ꯌꯥꯎꯕ ꯂꯥꯛꯄ ꯃꯤꯅꯤ ꯒꯥꯔꯤꯗꯒꯤ ꯍꯦꯟꯅ ꯑꯇꯩ ꯄꯣꯠ ꯊꯦꯡꯉꯔꯣꯏ ꯄꯥꯏꯔꯔꯣꯏ ꯈꯜꯂꯗꯤ ꯐꯔꯛ ꯇꯥꯅꯤ ꯌꯨꯝꯅ ꯁꯣ ꯂꯣꯟꯖꯜꯂꯒ ꯊꯝꯃꯝꯃꯒ ꯑꯩꯈꯣꯏꯅ ꯄꯥꯡꯒꯗꯧꯕ ꯃꯇꯦꯡꯁꯤꯕꯨ ꯀꯩꯅꯣ ꯌꯨꯝ ꯁꯣ ꯂꯣꯟꯁꯜꯂꯝꯃꯁꯨ ꯃꯄꯥꯟꯗ ꯆꯥꯏꯔꯤꯕ ꯈꯣꯠꯂꯤꯕ ꯐꯤ ꯐꯧꯔꯤꯕꯁꯤꯗꯤ ꯂꯧꯁꯜꯂꯝꯃꯁꯨ ꯌꯥꯏꯗꯅ ꯇꯨ ꯑꯥꯗ ꯐꯤ ꯐꯧꯔꯤꯁꯤ ꯎꯔꯕꯣ ꯑꯁꯤ ꯂꯧꯁꯜꯂꯛꯑꯣ ꯆꯣ ꯑꯁꯤ ꯂꯧꯁꯜꯂꯛꯑꯣ ꯆꯠꯂꯣꯅꯦ ꯑꯁꯤ ꯂꯧꯁꯜꯂꯛꯑꯣ ꯆꯠꯂꯣ ꯃꯀꯣꯛꯁꯦ ꯑꯃꯨꯛ ꯈꯣꯠꯇꯅ ꯂꯩꯔꯦꯅꯦ ꯊꯨ ꯆꯠꯂꯣ ꯕꯕ ꯄꯣꯔꯣ ꯑꯗꯨꯒ ꯑꯩ ꯀꯥ ꯊꯝꯃꯝꯒꯗꯕꯅꯤꯀꯣ ꯐꯅꯦꯛꯁꯨ ꯌꯥꯎꯔꯤꯅ ꯆꯨ ꯑꯩꯕꯨ ꯀꯃꯥꯏ ꯂꯧꯁꯟꯗꯣꯏꯅꯣ ꯇꯧꯔꯤꯁꯤꯕꯨ ꯅꯨꯄꯤꯁꯤ ꯏꯃꯥꯅꯤ ꯈꯜꯂꯒ ꯍꯦꯛꯇ ꯄꯥꯏꯔ ꯂꯣꯏꯔꯦ ꯀꯅꯥ ꯂꯩꯖꯥꯠꯅꯣ ꯇꯧꯔꯤꯁꯤꯕꯨ ꯃꯥꯅ ꯄꯥꯁ ꯇꯧꯔꯛꯄꯁꯤꯗꯤ ꯑꯩ ꯌꯥꯝ ꯅꯨꯡꯉꯥꯏꯔꯦ ꯑꯩꯅ ꯍꯥꯏꯕ ꯗꯤꯜꯂꯤ ꯌꯨꯅꯤꯚꯔꯁꯤꯇꯤꯗ ꯇꯝꯍꯟꯕ ꯍꯥꯏꯕꯗꯣ ꯍꯌꯦꯡꯗꯒꯤ ꯄ꯭ꯔꯣꯁꯦꯁ ꯇꯧꯕ ꯇꯥꯔꯦ ꯃꯣꯏ ꯄꯥꯕꯨꯡꯒꯤꯗꯤꯅꯦ ꯊꯕꯛ ꯑꯃ ꯇꯧꯕꯗ ꯍꯣꯕꯦ ꯅꯪꯍꯧꯔꯣꯏꯗꯒꯨꯝꯗꯅ ꯍꯣꯕꯦꯒꯤ ꯋꯥ ꯅꯠꯇꯦꯅꯦ ꯑꯐꯕ ꯊꯕꯛ ꯇꯧꯕꯗ ꯍꯣꯔꯦꯟ ꯍꯌꯦꯡ ꯑꯅ ꯂꯩꯊꯣꯛꯄ ꯌꯥꯕ꯭ꯔꯣ ꯁꯤ ꯂꯩꯇ꯭ꯔꯦ ꯇꯝꯕ ꯌꯥꯔꯣꯏ ꯍꯥꯏꯗꯤ ꯀꯃꯥꯏꯅ ꯇꯧꯗꯣꯔꯤ ꯑꯗꯨꯒꯅꯦ ꯅꯆꯥꯅꯨꯄꯤꯅ ꯄꯥꯁ ꯇꯧꯔꯛꯏꯕꯁꯦ ꯃꯥꯔꯛ ꯌꯥꯝ ꯋꯥꯡꯅ ꯐꯪꯉꯒ ꯄꯥꯁ ꯇꯧꯔꯛꯄꯁꯨ ꯅꯠꯇꯦ ꯑꯗꯨ ꯑꯣꯏꯔꯒꯅꯅꯦ ꯃꯅꯤꯄꯨꯔꯗ ꯁꯨꯝ ꯇꯝꯍꯜꯂꯁꯤ ꯑꯩꯗꯤ ꯃꯅꯤꯄꯨꯔꯗ ꯊꯝꯕꯅ ꯍꯦꯟꯅ ꯐꯗꯧ ꯃꯥꯜꯂꯦꯗ ꯃꯄꯥꯟꯗ ꯃꯍꯩ ꯇꯝꯂꯤꯕ ꯅꯨꯄꯤ ꯃꯆꯥꯁꯤꯡꯁꯤꯕꯨ ꯀꯔꯤ ꯑꯐꯕ ꯄꯥꯎ ꯇꯥꯔꯤꯒꯦ
ꯇꯥꯔꯤꯕ ꯄꯥꯎ ꯃꯌꯥꯝꯁꯤꯒ ꯃꯅꯤꯄꯨꯔꯗ ꯇꯝꯍꯜꯂꯁꯤꯗ ꯍꯦ ꯍꯥꯏꯔꯕ ꯅꯣꯏ ꯅꯃꯥꯝꯆꯥꯒꯤꯗꯤ ꯃꯅꯤꯄꯨꯔ ꯅꯣꯏ ꯅꯃꯥꯝꯆꯥꯒꯤ ꯃꯅꯤꯄꯨꯔꯁꯤ ꯅꯨꯡꯁꯤꯈ꯭ꯔꯕꯣꯏꯗ ꯑꯣ ꯃꯅꯤꯄꯨꯔ ꯌꯥꯝ ꯅꯨꯡꯁꯤꯔꯨꯕꯩ ꯋꯥ ꯅꯠꯇꯤꯌꯦ ꯑꯩꯈꯣꯏꯗꯤ ꯏꯆꯥꯅꯨꯄꯤꯁꯦ ꯃꯊꯟꯇꯅꯤꯅ ꯌꯥꯝ ꯄꯥꯝꯃꯨꯖꯩꯌꯦ ai mana nggak ding sih ini 좀 러. som lo som lo 제 아이디 꼼박도 있잖아. siapa sih saya satu terus saya siapa sih siapa sih 제. 제 아이디 꼼박도 있잖아 이거도. saya 너 apa sih 아이디 짝람이야. 짝짝 보지 그대로. 야래 nang injang ji kai thai nang injang ji kai thak kem ni kem thak ti ya muna nang injang ji kai tha le 아이디 통과 사람과 삐런바네 애나 nang na thum ga sarap ka piam ra asi sarap se thai ba gara sang tang ma Elisha thum mi mana tu thum gi moto sarap ne thak chala ga kai nu injang ju ma to si bo ha kai nu na tu si kai nu ha ba nganu thum du man su dai ba ta kai thak chala me akan mo nganu di tholam ni pai aga si dang tu si kai nu ha ba ha nang tu si kai nu ha ba ne ai khung kam ni nge dai ai nang na tu ti khamo ye